ꯑꯩꯅ ꯍꯥꯏꯗ꯭ꯔꯥ, ꯅꯪ ꯂꯝ ꯍꯦꯜꯂꯝꯒꯅꯣꯅ? ꯂꯝ ꯍꯦꯜꯂꯗꯤ ꯑꯆꯥꯄꯣꯠ ꯄꯤꯖꯔꯣꯏꯅ꯫ ꯑꯗꯨꯒꯤ ꯉꯔꯥꯡꯗꯣ ꯅꯪ ꯂꯝ ꯍꯦꯟꯒꯦ ꯍꯦꯟꯒꯦ ꯇꯧꯋꯦꯅ ꯑꯩꯅ ꯄꯤꯖꯗꯕꯅꯤ꯫ ꯍꯧꯖꯤꯛꯇꯤ ꯅꯪ ꯂꯝ ꯍꯦꯜꯂꯝꯗ꯭ꯔꯦ꯫ ꯑꯗꯨꯅ ꯆꯥꯔꯣ꯫ ꯅꯪꯗꯤ ꯌꯥꯝꯅꯁꯨ ꯆꯥꯗꯦ, ꯈꯖꯤꯛ ꯈꯛꯇꯪ ꯆꯥꯏ꯫ ꯉꯔꯥꯡꯁꯨ ꯆꯥꯛ ꯆꯥꯗꯦ, ꯀꯩꯝꯇ ꯆꯥꯈꯤꯗꯕꯅꯤ꯫ ꯅꯈꯣꯡꯗꯣ ꯅꯥꯔꯒ ꯀꯃꯥꯏ ꯆꯠꯇꯣꯏꯅꯣ? ꯏꯁꯥꯗ ꯏꯁꯥꯅ ꯑꯋꯥꯕ ꯄꯤꯖꯕꯁꯤꯁꯨ ꯌꯥꯝ ꯅꯨꯡꯉꯥꯏ ꯂꯩꯔꯝꯃꯦ꯫ ꯍꯦꯟꯅ ꯍꯦꯟꯅ ꯑꯋꯥꯕ ꯄꯤꯔꯤ ꯃꯈꯩ ꯍꯦꯟꯅ ꯅꯨꯡꯉꯥꯏ꯫ ꯂꯨꯍꯣꯡꯗꯨꯅ ꯂꯩꯃꯤꯟꯅꯔꯕ ꯅꯨꯄꯥ ꯅꯨꯄꯤ ꯑꯅꯤꯒꯤ ꯑꯣꯏꯕ ꯃꯔꯤꯗ ꯅꯪꯅ ꯈꯨꯠ ꯊꯤꯟꯖꯤꯜꯂꯛꯄ, ꯅꯪꯅ ꯑꯗꯨ ꯑꯗꯥ ꯇꯧꯗꯅ ꯋꯥꯕꯤꯕꯒꯤ ꯃꯊꯧ ꯇꯥꯗꯦ꯫ ꯅꯤꯡꯁꯤꯡꯒꯤꯗꯃꯛꯇꯗꯤ ꯑꯩ ꯈꯛꯇꯅ ꯋꯥꯒꯅꯤ꯫ ꯀꯅꯥꯝꯇꯅ ꯃꯥꯒꯤ ꯋꯥꯕꯤꯕꯒꯤ ꯍꯛ ꯂꯩꯇꯦ꯫ ꯑꯩ ꯅꯨꯄꯤꯒꯤꯗꯃꯛꯇꯗꯤ ꯃꯄꯨꯔꯣꯏꯕ ꯑꯩ ꯏꯆꯥꯎ ꯆꯥꯎ ꯂꯩꯔꯤ꯫ ꯑꯩ ꯅꯐꯝꯗꯗꯤ ꯂꯥꯟꯈꯤꯗꯕꯅꯤꯀꯣ꯫ ꯅꯪꯒꯤ ꯅꯤꯡꯕ ꯊꯨꯡꯅꯕꯒꯤꯗꯃꯛ ꯑꯩ ꯌꯨꯝꯁꯦ ꯊꯥꯗꯣꯛꯇꯨꯅ ꯆꯠꯂꯒꯦ꯫ ꯑꯩ ꯂꯥꯟꯗꯤ ꯂꯥꯟꯗꯕꯅꯤꯀꯣ, ꯗꯥꯆꯧ꯫ ꯅꯨꯡꯁꯤꯕ ꯍꯥꯏꯕꯁꯤꯁꯨ ꯑꯩ ꯍꯥꯟꯅ ꯈꯪꯗꯦ꯫ ꯑꯩꯅ ꯈꯜꯂꯨꯏꯁꯤꯅ ꯅꯨꯡꯁꯤꯕ ꯍꯥꯏꯕꯁꯤꯒ ꯅꯨꯡꯁꯤꯅꯕ ꯍꯥꯏꯁꯤꯒ ꯆꯞ ꯃꯥꯟꯅꯩ ꯁꯤꯅꯤ꯫ ꯑꯗꯨꯕꯨ ꯂꯥꯜꯂꯝꯃꯦ꯫ ꯅꯨꯡꯁꯤꯕ ꯍꯥꯏꯁꯤꯒ ꯅꯨꯡꯁꯤꯅꯕ ꯍꯥꯏꯁꯤꯒ ꯌꯥꯝ ꯈꯦꯠꯅꯔꯝꯃꯦ, ꯏꯇꯥꯎ꯫ ꯅꯣꯏ ꯃꯌꯥꯝꯒꯤ ꯄꯥꯎ ꯑꯩ ꯑꯗꯨꯝ ꯂꯧꯏ꯫ ꯅꯪꯒ ꯁꯂꯥꯏꯒꯒꯤ ꯄꯥꯎ ꯑꯩ ꯂꯣꯏ ꯇꯥꯏ꯫ ꯅꯤꯡꯁꯤꯡ, ꯑꯩ ꯌꯥꯝ ꯂꯥꯜꯂꯦ꯫ ꯑꯩꯕꯨ ꯉꯥꯛꯄꯤꯌꯨꯀꯣ꯫